ꯑꯆꯧꯕ ꯎꯌꯦꯟꯅꯤ ꯁꯤ ꯂꯧ ꯇꯦꯛꯈ꯭ꯔꯦ ꯇꯨ ꯁꯤ ꯑꯣꯏꯔꯦ ꯑꯃ ꯁꯣꯝꯗ ꯁꯤ ꯌꯦꯟꯗꯒꯤ ꯍꯦꯟꯅ ꯍꯥꯎꯕ ꯌꯦꯟꯅꯤꯀꯣ ꯎꯁ ꯇꯦꯛꯍꯦ ꯌꯥꯝꯍꯦ ꯂꯣꯏꯕ ꯅꯥꯏꯗꯦ ꯁꯣꯝꯃꯒ ꯂꯩꯔꯦ ꯁꯣꯝꯗꯁꯨ ꯏꯕꯥꯅꯤ ꯄ꯭ꯂꯥꯁꯇꯤꯛ ꯊꯟꯈ꯭ꯔꯅꯤꯍꯦ ꯁꯣꯝꯗꯁꯨ ꯑꯆꯧꯕ ꯑꯃ ꯂꯩꯔꯦ ꯑꯁ ꯃꯀꯣꯡ ꯀꯌꯥ ꯑꯣꯏ ꯂꯥꯎ ꯇꯨ ꯆꯥꯎꯕ ꯈꯨꯆꯥꯎꯗꯣ ꯁꯣꯝꯗ ꯈꯨꯠꯂꯥꯏꯁꯨ ꯂꯩꯔꯦ ꯁꯣꯝꯗꯁꯨ ꯃꯌꯥꯝ ꯂꯩꯔꯦ ꯁꯣꯝꯗꯁꯨ ꯑꯃ ꯑꯅꯤ ꯀꯥꯡꯄꯣꯛꯄꯤ ꯁꯣꯝꯗꯁꯨ ꯂꯩꯔꯦ ꯑꯁꯤꯗꯤ ꯌꯦꯟꯁꯥ ꯆꯥꯕ ꯇꯥꯔꯦ ꯂꯩꯔꯦ ꯁꯣꯝꯗꯁꯨ ꯌꯥꯝꯃꯦꯍꯦ ꯁꯝ ꯄꯨꯔ ꯂꯥꯛꯁꯤꯔ ꯈꯪꯗ꯭ꯔꯦ ꯑꯗꯨ ꯂꯧꯊꯛ ꯁꯣꯏꯔꯦ ꯁꯣꯝꯗꯁꯨ ꯂꯩꯔꯤ ꯌꯥꯝꯃꯦꯍꯦ ꯇꯦꯛꯈ꯭ꯔꯦꯍꯦ ꯄꯪꯇꯦꯛꯇ ꯇꯦꯛ ꯁꯤꯗ ꯒ꯭ꯔꯨꯞ ꯑꯃ ꯂꯩꯔꯦ ꯁꯣꯝꯗ ꯒ꯭ꯔꯨꯞ ꯑꯃ ꯁꯣꯝꯗꯁꯨ ꯂꯩꯕ ꯎꯕꯅꯦ ꯀꯔꯥꯏꯅꯣ ꯑꯁ ꯁꯤꯗꯁꯨ ꯃꯌꯥꯝ ꯂꯩꯔꯦ ꯁꯤꯗꯁꯨ ꯌꯥꯝ ꯂꯩꯔꯦ ꯁꯤꯗꯁꯨ ꯂꯩꯔꯦ ꯁꯣꯝꯗꯁꯨ ꯑꯍꯥꯎꯕ ꯁꯣꯝꯗ ꯑꯁ ꯑꯇꯣꯞꯄꯗꯤ ꯂꯣꯏ ꯄꯠꯈ꯭ꯔꯦꯅꯦ ꯊꯟꯒꯦ ꯇꯧꯔꯦ ꯁꯤ ꯈꯨꯆꯥꯎꯗꯣ ꯌꯦꯡꯉꯨ ꯃꯆꯨꯗꯣ ꯌꯦꯡꯍꯟꯒꯦ ꯁꯤ ꯑꯣꯏꯔꯦ ꯆꯥꯎꯕꯗꯣ ꯌꯦꯡꯉꯨ ꯐꯖꯅ ꯆꯥꯎꯔꯦꯍꯦ ꯑꯌꯨꯛ ꯀꯣꯏꯕꯅꯤ ꯍꯟꯇꯤꯡ ꯆꯠꯄꯗ ꯊꯦꯡꯅꯕ ꯄꯤꯛ ꯊꯟꯈ꯭ꯔꯦ ꯎꯄꯥꯏ ꯂꯩꯇꯦ ꯀꯦꯖꯤ 10ꯒꯤ ꯄ꯭ꯂꯥꯁꯇꯤꯛ ꯊꯟꯈ꯭ꯔꯦ ꯈꯨꯠꯂꯥꯏ ꯂꯩꯔꯦ ꯆꯠꯂꯒꯦ ꯔꯣꯛꯇ ꯑꯁꯣꯝ ꯆꯠꯈ꯭ꯔꯦ ꯑꯩꯒꯤꯗꯤ ꯁꯨꯛ ꯂꯧꯔꯦ ꯔꯣꯛ ꯅꯪꯒꯤꯗꯤ ꯀꯥꯏ ꯌꯦꯡꯒꯦ ꯌꯥꯝꯃꯦꯍꯦ ꯅꯪꯒꯤꯁꯨ ꯈꯨꯠꯂꯥꯏꯁꯤ ꯄꯣꯁ ꯇꯥꯕꯅꯤꯍꯦ ꯑꯁ ꯁꯣꯝꯗꯁꯨ ꯑꯃ ꯑꯆꯧꯕ ꯑꯃ ꯂꯩꯔꯦ ꯁꯤ ꯊꯝꯒꯦ ꯈꯨꯄꯥꯛ ꯑꯃ ꯈꯨꯄꯥꯛ 2 ꯈꯨꯄꯥꯛ 3 ꯁꯤ ꯂꯧꯔꯒꯦꯀꯣ ꯁꯤꯗꯒꯤ ꯂꯧꯕꯁꯦ ꯁꯤ ꯂꯥꯛꯈ꯭ꯔꯦ ꯑꯗꯨꯒ ꯁꯤ 4 ꯔꯥꯎꯟ ꯆꯥꯎꯕꯒꯤ ꯆꯥꯡꯗ ꯆꯥꯎꯋꯤ ꯁꯥꯇꯤꯟ ꯎꯞꯄ ꯌꯥꯅꯤ ꯐꯖꯅ ꯆꯥꯎꯋꯤ ꯂꯧꯔꯣ ꯆꯥꯎꯃꯟꯕꯗ ꯀꯤꯖꯩꯍꯦ ꯂꯧꯔꯁꯨ ꯃꯩꯀꯣꯡꯗ ꯐꯝꯍꯟꯕ꯭ꯔꯅꯤ ꯁꯥꯇꯤꯟ ꯑꯣꯏꯅ ꯎꯞꯄꯗ ꯑꯃ ꯌꯦꯡꯒꯦ ꯆꯥꯎꯋꯦꯍꯦ ꯐꯖꯅ ꯀꯔꯤ ꯃꯥꯟꯕ꯭ꯔꯣ ꯆꯥꯎꯋꯦ ꯁꯤ ꯇꯣꯞ 10 ꯇꯥꯔꯦ 2026ꯀꯤ ꯎꯌꯦꯟ ꯑꯆꯧꯕ ꯍꯥꯏꯕꯗꯨ ꯁꯤ ꯑꯣꯏꯔꯦ ꯔꯣꯛꯀꯤ ꯃꯗꯥꯎꯅꯦ ꯀꯥꯏꯈ꯭ꯔꯦ ꯁꯤꯗ ꯄꯣꯊꯥꯒꯦ ꯇꯧꯔꯒ ꯂꯥꯛꯄꯕꯨ ꯔꯣꯛꯅ ꯍꯟꯅ ꯍꯟꯇꯤꯡ ꯆꯠꯄꯗ ꯊꯕꯤ ꯊꯥꯕꯗꯣ ꯄꯥꯜꯂꯦ ꯐꯖꯅ ꯖꯪꯒꯜꯗꯅꯤ ꯍꯀꯨꯝ ꯂꯝ ꯌꯣꯟꯊꯣꯛꯄꯒꯤ ꯂꯝꯃꯩ ꯆꯥꯛꯄꯗ
ꯃꯩꯇꯥꯟ ꯊꯥꯕꯤꯗꯨꯗ ꯍꯌꯦꯡ ꯁꯤꯀꯥꯔ ꯆꯠꯄꯗ ꯆꯥꯅꯉꯥꯏ ꯊꯕꯤ ꯊꯥꯒꯦ ꯊꯥꯕꯅꯤꯗꯨ ꯃꯌꯥꯝ ꯄꯥꯜꯂꯦ ꯁꯨꯛ ꯆꯥꯎꯔꯦ ꯏꯕꯥꯅꯤꯁꯦ ꯂꯥꯞꯅ ꯆꯠꯄꯒ ꯆꯥꯛ ꯂꯥꯝꯕꯒ ꯀꯩꯅꯣ ꯁꯤꯗ ꯄꯥꯟꯕ ꯑꯗꯨꯗꯤ sida ama palle aduga manongdasu ama palle machana panngai lei satle yame somna sani aduga somda ai somrak saiga mrak paada hawba sida ani achau achau bu lere bani mamam pu tare sida ma lere sida ani udam ni mai song leram tu som di khoi da lakpa ne potharaga thabi yenglam da hanna lamai chakpa matamda maitan thabagi thabi hayeng sikar chapda chan ngai hebu palame daw phare weather su yam ngai Sandil na makharom da leire khoise som da han do ba sina khulai leire nasai gi uyen du uyen na ta yen bek ta hap khre atop pan bro bek se chellam ni na thori na pun tare na thori na pun laga thabi se yala chat pa tare mamam ro kai bani he pun tare bek tu nasai gi yen du na thallam ni na pun hai lai tra na se pun tare ya dos mana pun khari de ko Tidak siap pulunnya, ini thok hoja. Bek thallam na athang Plastik deh. चले के चो ओके बैग से थल्ले सीधे कोई की थबी दे ले हो रे हन सभी फाव की लांगने से चटपटी लमोंग ना फजन नई बगिन से सिदी खोई इन ने लगा मखा कुंबा सोम सिंग वांग मद हल्लाय दुगा सोम दिगी हल लापदा ngasai thabi he lok tun chali jungle di yengo mayam ini mayam jungle gi makhon hari khongba mayam de zeng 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 law anta chalaga uyen ne kai ne thengna re last cha lam he thabi rok na lamai chak pe sikar chat pada thabi muru purak pa thaba palam chaba mamam chare aduga ibani se ani achawba ni leimge pura lai ai bek pe yawre tu aninda rok na som na cheni lambi tangkai yon ngai kitang wat di lambi tangkai yo re ni khong chau le de rok ti kum lambi tangkai yo re Halo nih,